ꯑꯍꯥꯟꯕꯃꯛꯇꯗ ꯋꯥꯔꯤ ꯑꯁꯤꯕꯨ ꯇꯥꯕꯤꯔꯤꯕ ꯂꯤꯁꯅꯔ ꯈꯨꯗꯤꯡꯃꯛꯄꯨ ꯁꯣꯅꯝ ꯆꯅꯨꯅ ꯈꯨꯔꯨꯝꯖꯔꯤ꯫ ꯃꯌꯥꯝꯒꯤꯗꯃꯛꯇ ꯉꯁꯤꯁꯨ ꯅꯨꯡꯉꯥꯏꯔꯕ ꯐꯨꯡꯒꯥ ꯋꯥꯔꯤ ꯑꯃ ꯃꯅꯤꯋꯨꯗ ꯁ꯭ꯇꯣꯔꯤ ꯇꯤꯚꯤꯅ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯅꯨꯄꯥ ꯅꯨꯄꯤ ꯑꯣꯟꯊꯣꯛꯅꯕ ꯈꯨꯟ꯫ ꯋꯥꯔꯤ ꯑꯁꯤꯕꯨ ꯏꯕꯤꯔꯛꯄꯅ ꯑꯕꯦ ꯑꯦꯟ.ꯖꯤ꯫ ꯑꯗꯨꯗꯤ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯊꯥꯏꯅ ꯃꯃꯥꯡꯉꯩ ꯃꯇꯝ ꯑꯃꯗ ꯈꯨꯜ ꯑꯃꯗꯅꯤ꯫ ꯈꯨꯟ ꯑꯁꯤꯗ ꯂꯩꯔꯤꯕ ꯅꯨꯄꯥꯁꯤꯡ ꯑꯁꯤꯅ ꯅꯨꯄꯤꯕꯨ ꯍꯟꯊꯕ ꯃꯤꯠꯌꯦꯡꯗ ꯌꯦꯡꯕꯤꯔꯝꯃꯤ꯫ ꯅꯨꯄꯥꯁꯤꯡ ꯑꯗꯨꯒꯤ ꯋꯥꯈꯜꯗ ꯁꯨꯝ ꯍꯥꯏꯅ ꯈꯜꯂꯝꯃꯤ, "ꯅꯨꯄꯤꯗꯤ ꯃꯄꯥꯡꯒꯜ ꯁꯣꯟꯕꯤꯅꯤ, ꯅꯨꯄꯥ ꯃꯈꯣꯏꯅ ꯇꯧꯔꯤꯕ ꯑꯁꯤꯒꯨꯝ ꯅꯨꯄꯤꯅ ꯇꯧꯕ ꯉꯝꯂꯣꯏ꯫ ꯑꯗꯨꯅ ꯅꯨꯄꯤꯗꯤ ꯃꯈꯣꯏꯒꯤ ꯃꯈꯥꯗ ꯂꯩꯒꯗꯕꯅꯤ" ꯍꯥꯏꯅ ꯈꯜꯂꯝꯃꯤ꯫ ꯈꯨꯟ ꯑꯗꯨꯗ ꯂꯩꯔꯤꯕ ꯅꯨꯄꯤꯁꯤꯡꯗꯨ ꯌꯥꯝꯅ ꯇꯣꯟꯅ ꯍꯤꯡꯂꯝꯃꯤ꯫ ꯈꯨꯟ ꯑꯗꯨꯗ ꯂꯩꯔꯥꯡ ꯀꯧꯕꯤ ꯃꯧ ꯑꯃ ꯂꯩꯔꯝꯃꯤ꯫ ꯃꯥꯒꯤ ꯃꯄꯨꯔꯣꯏꯕꯗꯨ ꯃꯃꯤꯡꯅ ꯇꯣꯂꯦꯟ ꯍꯥꯏꯅ ꯀꯧꯔꯝꯃꯤ꯫ ꯃꯈꯣꯏ ꯑꯅꯤꯒꯤ ꯃꯆꯥ ꯑꯅꯤ ꯄꯣꯛꯂꯝꯃꯤ꯫ ꯃꯆꯥꯅꯨꯄꯥ ꯑꯍꯟꯒꯤ ꯃꯤꯡꯅ ꯄꯤꯕꯥꯔꯦꯜ, ꯑꯗꯨꯒ ꯃꯆꯥꯅꯨꯄꯤ ꯑꯗꯨꯒꯤ ꯃꯤꯡꯅ ꯊꯣꯏꯅꯨ ꯍꯥꯏꯅ ꯀꯧꯔꯝꯃꯤ꯫ ꯇꯣꯂꯦꯟꯗꯨ ꯊꯕꯛ ꯍꯜꯂꯛꯂꯝꯃꯤ꯫ ꯇꯣꯂꯦꯟ ꯊꯕꯛ ꯍꯜꯂꯛꯄꯒ ꯃꯆꯥꯅꯨꯄꯥ ꯄꯤꯕꯥꯔꯦꯜꯕꯨ ꯍꯥꯟꯅ ꯀꯧꯔꯝꯃꯤ꯫ ꯄꯤꯕꯥꯔꯦꯜꯁꯨ ꯇꯥꯔꯗꯨꯅ ꯏꯃꯨꯡꯗꯒꯤ ꯆꯦꯟꯊꯣꯔꯛꯏ꯫ ꯄꯤꯕꯥꯔꯦꯜ ꯃꯄꯥꯕꯨ ꯎꯕꯗ ꯍꯔꯥꯎꯅ ꯆꯦꯟꯁꯤꯜꯂꯛꯏ꯫ "ꯕꯥꯕꯥ, ꯑꯩꯒꯤ ꯉꯥꯃꯣꯛ ꯂꯩꯔꯛꯄ꯭ꯔꯣ?" "ꯏꯄꯥꯅ ꯏꯆꯥꯒꯤ ꯉꯥꯃꯣꯛ ꯂꯩꯔꯛꯇꯕ ꯅꯨꯃꯤꯠꯄꯨ ꯌꯥꯎꯈ꯭ꯔꯕ꯭ꯔꯣ? ꯏꯄꯥꯅ ꯏꯆꯥꯒꯤ ꯆꯥꯅꯕꯅꯦ ꯉꯥꯃꯣꯛ ꯑꯍꯥꯎꯕ ꯂꯩꯔꯛꯏ꯫" ꯑꯁꯤ ꯍꯥꯏꯗꯨꯅ ꯉꯥꯃꯣꯛ ꯑꯗꯨꯕꯨ ꯄꯨꯊꯣꯛꯇꯨꯅ ꯃꯆꯥꯅꯨꯄꯥꯗ ꯄꯤꯔꯝꯃꯤ꯫ ꯄꯤꯕꯥꯔꯦꯜꯁꯨ ꯃꯄꯥꯅ ꯄꯤꯔꯛꯂꯤꯕ ꯉꯥꯃꯣꯛ ꯑꯗꯨꯕꯨ ꯌꯥꯝꯅ ꯍꯥꯎꯅ ꯆꯥꯔꯝꯃꯤ꯫ ꯊꯣꯏꯅꯨꯁꯨ ꯊꯣꯡꯖꯤꯟ ꯃꯔꯨꯝ ꯑꯗꯨꯗꯒꯤ ꯆꯦꯞꯊꯗꯨꯅ ꯃꯕꯨꯡꯅ ꯉꯥꯃꯣꯛ ꯆꯥꯗꯨꯅ ꯂꯩꯔꯤꯕꯗꯨ ꯌꯦꯡꯂꯝꯃꯤ꯫ ꯊꯣꯏꯅꯨ ꯃꯕꯨꯡꯅ ꯉꯥꯃꯣꯛ ꯆꯥꯕꯗꯨ ꯎꯔꯒ ꯃꯇꯤꯟ ꯀꯨꯠ ꯌꯣꯠꯂꯤ꯫ ꯃꯥꯁꯨ ꯉꯥꯃꯣꯛ ꯑꯗꯨꯕꯨ ꯆꯥꯅꯤꯡꯂꯝꯃꯤ, ꯑꯗꯨꯕꯨ ꯆꯥꯒꯦ ꯍꯥꯏꯕꯗꯤ ꯉꯝꯗꯦ꯫ ꯂꯩꯔꯥꯡꯁꯨ ꯊꯣꯡꯂꯣꯝꯗꯒꯤ ꯈꯥꯎ ꯑꯃ ꯄꯥꯏꯗꯨꯅ ꯆꯪꯉꯛꯏ꯫ ꯊꯣꯏꯅꯨꯅ ꯊꯣꯡꯖꯤꯟ ꯃꯔꯨꯝ ꯑꯗꯨꯗꯒꯤ ꯆꯦꯞꯊꯗꯨꯅ ꯃꯕꯨꯡꯅ ꯉꯥꯃꯣꯛ ꯆꯥꯕꯗꯨ ꯌꯦꯡꯗꯨꯅ ꯂꯩꯕꯗꯨ ꯎꯕꯗ ꯂꯩꯔꯥꯡ ꯅꯨꯡꯉꯥꯏꯔꯝꯗꯦ꯫ ꯂꯩꯔꯥꯡ ꯃꯆꯥꯅꯨꯄꯥ ꯄꯤꯕꯥꯔꯦꯜꯗ ꯌꯦꯡꯗꯨꯅ, "ꯑꯆꯧꯕ, ꯅꯪꯅ ꯆꯥꯔꯤꯕ ꯉꯥꯃꯣꯛꯇꯣ ꯅꯆꯜꯗꯁꯨ ꯈꯔ ꯄꯤꯌꯨꯅꯦ ꯅꯪꯕꯣ꯫" ꯄꯤꯕꯥꯔꯦꯜꯗꯨ ꯃꯥꯅ ꯆꯥꯔꯤꯕ ꯉꯥꯃꯣꯛꯇꯨ ꯃꯆꯜꯗ ꯄꯤꯌꯨ ꯍꯥꯏꯔꯛꯄꯗꯨꯗ ꯉꯥꯃꯣꯛꯇꯨ ꯇꯨꯡꯂꯣꯝꯗ ꯂꯣꯠꯁꯤꯜꯂꯤ꯫ ꯂꯩꯔꯥꯡ ꯈꯔ ꯁꯥꯎꯅ, "ꯏꯃꯥꯅ ꯍꯥꯏꯔꯤꯁꯦ ꯀꯅꯥꯗꯅꯣ ꯑꯆꯧꯕ? ꯉꯥꯃꯣꯛꯇꯨ ꯅꯆꯜꯗꯁꯨ ꯈꯔ ꯄꯤꯌꯨ ꯍꯥꯏꯕ ꯅꯠꯇ꯭ꯔꯣ?" ꯇꯣꯂꯦꯟ ꯃꯥꯒꯤ ꯅꯨꯄꯤꯗ ꯁꯥꯎꯅ ꯌꯦꯡꯉꯤ꯫ "ꯍꯩ ꯃꯃꯥ, ꯀꯩꯒꯤꯅꯣ ꯅꯪꯅ ꯑꯁꯨꯛ ꯌꯥꯝꯅ ꯍꯩꯄꯥ ꯁꯥꯔꯤꯁꯦ?" "ꯃꯣꯏ ꯃꯄꯥ, ꯀꯔꯤꯅꯣ? ꯑꯆꯧꯕꯅ ꯆꯥꯔꯤꯕ ꯉꯥꯃꯣꯛ ꯑꯁꯦ ꯃꯆꯟꯅꯨꯄꯤꯗꯁꯨ ꯈꯔ ꯄꯤꯌꯣꯅ ꯍꯥꯏꯕꯅꯤ, ꯑꯩꯕꯨ ꯀꯔꯤꯗ ꯍꯩꯄꯥ ꯁꯥꯔꯒꯦ? ꯑꯩꯅ ꯂꯩꯔꯛꯂꯤꯕ ꯉꯥꯃꯣꯛꯁꯦ ꯑꯩꯒꯤ ꯏꯆꯥꯅꯨꯄꯥ ꯄꯤꯕꯥꯔꯦꯜ ꯄꯤꯖꯅꯕ ꯂꯩꯔꯛꯄ, ꯅꯪꯒꯤ ꯅꯆꯥꯅꯨꯄꯤꯁꯤ ꯄꯤꯖꯅꯕ ꯂꯩꯔꯛꯄ ꯅꯠꯇꯦꯅꯦ꯫ ꯃꯣꯏ ꯃꯄꯥꯅ ꯃꯇꯝ ꯄꯨꯝꯕꯗ ꯅꯪꯒꯤ ꯅꯆꯥ, ꯑꯩꯒꯤ ꯏꯆꯥ ꯍꯥꯏꯕꯤꯔꯤꯗꯨꯕꯨ ꯀꯩꯒꯤꯅꯣ? ꯑꯆꯧꯕꯒ ꯊꯣꯏꯅꯨꯒꯁꯤꯕꯨ ꯑꯩꯈꯣꯏ ꯑꯅꯤꯒꯤ ꯏꯆꯥ ꯅꯠꯇꯕ꯭ꯔꯣ? ꯍꯦ, ꯑꯩꯗꯤꯅꯦ, ꯅꯨꯄꯤꯗꯤ ꯏꯆꯥꯅꯤ ꯈꯟꯕ ꯉꯝꯃꯣꯏ꯫ ꯑꯩꯒꯤ ꯏꯆꯥꯗꯤ ꯑꯆꯧꯕ ꯈꯛꯇꯅꯤ꯫ ꯏꯄꯥꯗꯤꯅꯦ꯫ ꯏꯄꯥꯒꯤ ꯑꯆꯧꯕ, ꯂꯥꯛꯑꯣ, ꯄꯥꯕꯒꯤ ꯏꯃꯨꯡꯗ ꯆꯪꯉꯁꯤ꯫ ꯅꯪꯒꯤ ꯉꯥꯃꯣꯛꯇꯣ ꯏꯃꯨꯡꯗ ꯑꯣꯏꯅ ꯆꯥꯔꯣ ꯂꯥꯛꯑꯣ꯫ ꯁ꯭ꯋꯥꯏꯗ ꯆꯥꯔꯕꯗꯤꯅꯦ, ꯃꯤꯁꯧ ꯁꯣꯏꯗꯅ ꯆꯪꯕ ꯇꯥꯔꯦ꯫ ꯑꯁꯤ ꯍꯥꯏꯗꯨꯅ ꯇꯣꯂꯦꯟꯅ ꯃꯆꯥꯕꯨ ꯄꯨꯁꯤꯟꯗꯨꯅ ꯏꯃꯨꯡ ꯆꯪꯈꯤꯔꯝꯃꯤ꯫ ꯂꯩꯔꯥꯡ ꯃꯄꯨꯛꯅꯤꯡꯗ ꯁꯨꯝꯅ ꯈꯜꯂꯝꯃꯤ, "ꯃꯣꯏ ꯃꯄꯥ, ꯅꯪꯁꯦ ꯑꯣꯟꯊꯣꯛꯄꯅꯤꯗꯀꯣ꯫ ꯅꯄꯨꯛ ꯊꯣꯛꯀꯤ ꯅꯆꯥꯗ ꯐꯥꯎꯕ ꯆꯞ ꯃꯥꯟꯅꯅ ꯅꯨꯡꯁꯤꯕ ꯉꯝꯗꯦꯗ꯫ ꯃꯣꯏ ꯃꯄꯥ, ꯅꯪ ꯅꯣꯡꯃꯗꯤ ꯁꯣꯏꯗꯅ ꯅꯤꯡꯉꯝꯗꯕ ꯐꯥꯎꯔꯛꯈꯤꯒꯅꯤꯀꯣ꯫" ꯂꯩꯔꯥꯡ ꯃꯆꯥꯅꯨꯄꯤꯗ ꯌꯦꯡꯉꯤ꯫ "ꯏꯃꯥꯒꯤ ꯊꯣꯏꯅꯨ, ꯈꯥꯎꯁꯤ ꯏꯃꯨꯡꯗ ꯑꯝꯇ ꯄꯨꯁꯤꯜꯂꯨ ꯂꯥꯎ꯫ ꯅꯨꯃꯤꯠꯁꯨ ꯇꯥꯒꯗꯧꯔꯦ, ꯏꯃꯥ ꯆꯥꯛ ꯊꯣꯡꯅꯕ ꯁꯤꯡ ꯑꯝꯇ ꯂꯧꯁꯤꯜꯂꯨꯈꯤꯒꯦ꯫" "ꯍꯣꯏ ꯏꯃꯥ꯫" ꯊꯣꯏꯅꯨ ꯃꯃꯥꯅ ꯄꯨꯔꯛꯂꯤꯕ ꯈꯥꯎ ꯑꯗꯨꯕꯨ ꯏꯃꯨꯡꯗ ꯄꯨꯁꯤꯟꯗꯨꯅ ꯆꯪꯈꯤ꯫ ꯅꯨꯃꯤꯠꯁꯨ ꯇꯥꯔꯦ꯫ ꯂꯩꯔꯥꯡꯍꯣꯏꯒꯤ ꯌꯨꯝꯊꯪꯅꯕꯒꯤ ꯌꯨꯝꯗꯨ ꯌꯥꯝꯅ ꯀꯟꯅ ꯈꯟꯅꯔꯛꯏ꯫ ꯊꯣꯏꯅꯨ ꯆꯥꯛꯈꯨꯝꯗ ꯆꯦꯟꯁꯤꯜꯂꯛꯇꯨꯅ ꯃꯃꯥꯗ ꯄꯥꯎ ꯇꯝꯃꯤ꯫ "ꯏꯃꯥ, ꯂꯥꯡꯂꯦꯟꯍꯣꯏꯒꯤ ꯃꯃꯥꯒ ꯃꯄꯥꯒꯗꯣ ꯌꯥꯝ ꯊꯤꯅ ꯈꯠꯅꯍꯧꯔꯦ꯫ ꯈꯨꯔꯥ ꯏꯕꯣꯇꯣꯟꯅ ꯌꯨ ꯊꯛꯆꯤꯜꯂꯒꯅꯦ, ꯂꯥꯡꯂꯦꯟꯗ ꯐꯨꯍꯧꯔꯦꯕ꯫ ꯂꯥꯡꯂꯦꯟꯗꯣ ꯌꯥꯝ ꯀꯞꯍꯧꯋꯤ ꯏꯃꯥ꯫ ꯑꯩꯁꯨ ꯂꯥꯡꯂꯦꯟꯅ ꯀꯞꯄꯗꯣ ꯎꯕꯗ ꯑꯩ ꯌꯥꯝ ꯅꯨꯡꯉꯥꯏꯇꯦ꯫" "ꯏꯃꯥꯒꯤ ꯊꯣꯏꯅꯨ, ꯇꯞꯅ ꯉꯥꯡꯉꯨ ꯅꯪ꯫ ꯅꯪ ꯄꯥꯕ ꯇꯥꯔꯒ ꯑꯃꯨꯛ ꯐꯨꯕꯤꯅꯤꯅꯦ꯫" "ꯍꯣꯏ ꯏꯃꯥ, ꯑꯩ ꯇꯞꯅ ꯉꯥꯡꯂꯒꯦ꯫ ꯑꯗꯨ ꯏꯃꯥ, ꯄꯥꯕꯅ ꯑꯩꯕꯨ ꯅꯨꯡꯁꯤꯗ꯭ꯔꯤꯕꯁꯦ ꯑꯩꯅ ꯅꯨꯄꯤ ꯑꯣꯏꯅ ꯄꯣꯛꯂꯨꯕꯒꯤꯔ ꯏꯃꯥ? ꯑꯩꯁꯦ ꯀꯩꯒꯤ ꯅꯨꯄꯤ ꯑꯣꯏꯅ ꯄꯣꯛꯏꯅꯣ? ꯑꯩꯁꯨ ꯇꯥꯆꯧꯗꯧꯅ ꯅꯨꯄꯥ ꯑꯣꯏꯅ ꯄꯣꯛꯂꯝꯂꯕꯗꯤ ꯄꯥꯕꯅ ꯃꯆꯥ ꯑꯩꯕꯨꯁꯨ ꯅꯨꯡꯁꯤꯕꯤꯔꯝꯒꯅꯤꯀꯣ?" "ꯏꯃꯥꯒꯤ ꯊꯣꯏꯅꯨ, ꯅꯪ ꯄꯥꯕꯅ ꯏꯆꯥꯕꯨ ꯅꯨꯡꯁꯤꯗꯦꯅ ꯀꯅꯥꯅ ꯍꯥꯏꯔꯤꯕꯅꯣ? ꯅꯪ ꯄꯥꯕꯅ ꯏꯆꯥꯕꯨ ꯀꯔꯤꯒꯤ ꯅꯨꯡꯁꯤꯗꯅꯤ?" ꯋꯥꯍꯩ ꯑꯁꯤ ꯍꯥꯏꯗꯨꯅ ꯂꯩꯔꯥꯡꯅ ꯃꯆꯥꯅꯨꯄꯤꯕꯨ ꯊꯦꯝꯂꯝꯃꯤ꯫ ꯆꯥꯛꯁꯨ ꯂꯣꯏꯔꯗꯨꯅ ꯇꯣꯂꯦꯟꯒ ꯄꯤꯕꯥꯔꯦꯜꯒ ꯍꯥꯟꯅ ꯆꯥꯛꯇꯨ ꯆꯥꯔꯝꯃꯤ꯫ ꯊꯣꯏꯅꯨꯁꯨ ꯆꯥꯛꯇꯤ ꯌꯥꯝ ꯂꯥꯝꯂꯕꯅꯤ, ꯑꯗꯨꯕꯨ ꯃꯄꯥꯒ ꯃꯕꯨꯡꯒ ꯆꯥꯕ ꯂꯣꯏꯗ꯭ꯔꯤꯕ ꯃꯈꯩ ꯆꯥꯕ ꯌꯥꯗꯦ꯫ ꯊꯣꯏꯅꯨ ꯃꯄꯥꯒ ꯃꯕꯨꯡꯒꯅ ꯆꯥꯔꯤꯕꯗꯨ ꯃꯨꯟꯅ ꯌꯦꯡꯗꯨꯅ ꯃꯇꯤꯟꯗꯨ ꯌꯣꯠꯂꯤ, ꯑꯗꯨꯒ ꯃꯃꯥꯗ ꯍꯥꯏ, "ꯏꯃꯥ, ꯑꯩ ꯆꯥꯛ ꯂꯥꯝꯃꯦ, ꯆꯥꯛ ꯆꯥꯔꯁꯦ꯫" ꯂꯩꯔꯥꯡ ꯃꯆꯥꯅꯨꯄꯤꯗ ꯌꯦꯡꯗꯨꯅ, "ꯆꯥꯔꯗꯝꯅꯤ, ꯆꯥꯔꯗꯝꯅꯤ꯫ ꯅꯪ ꯄꯥꯕꯒ ꯅꯪ ꯇꯥꯆꯧꯒ ꯇꯣꯛꯂꯒꯅꯦ ꯆꯥꯔꯗꯕꯅꯤ꯫" ꯊꯣꯏꯅꯨ ꯑꯗꯨ ꯆꯥꯛ ꯂꯥꯝꯕꯅ ꯃꯕꯨꯛꯇꯣ ꯄꯥꯏꯗꯨꯅ ꯈꯥꯡꯉꯤ꯫ ꯂꯩꯔꯥꯡꯗꯨ ꯃꯆꯥꯒꯤ ꯃꯇꯧ ꯌꯦꯡꯕꯗ ꯅꯨꯡꯉꯥꯏꯖꯗꯦ꯫ ꯑꯁꯨꯝꯅ ꯇꯣꯂꯦꯟꯒ ꯄꯤꯕꯥꯔꯦꯜꯒꯁꯨ ꯆꯥꯛ ꯇꯣꯛꯇꯨꯅ ꯍꯧꯒꯠꯈ꯭ꯔꯦ꯫ ꯂꯩꯔꯥꯡ ꯃꯆꯥꯅꯨꯄꯤꯗ ꯌꯦꯡꯗꯨꯅ, "ꯏꯃꯥꯒꯤ ꯊꯣꯏꯅꯨ, ꯅꯪ ꯆꯥꯛ ꯂꯥꯝꯃꯦ ꯍꯥꯏꯕꯗꯥꯏ? ꯂꯥꯎ ꯂꯥꯎ, ꯆꯥꯛ ꯆꯥꯔꯁꯤ꯫" ꯑꯁꯤ ꯍꯥꯏꯗꯨꯅ ꯃꯃꯥ ꯃꯆꯥ ꯑꯅꯤꯗꯨ ꯆꯥꯛ ꯆꯥꯃꯤꯟꯅꯩ꯫ ꯈꯨꯟ ꯑꯗꯨꯗ ꯂꯩꯔꯤꯕ ꯅꯨꯄꯤꯁꯤꯡ ꯑꯗꯨ ꯌꯨꯝꯗꯒꯤ ꯍꯦꯟꯗꯣꯛꯂꯝꯗꯦ꯫ ꯅꯨꯄꯥꯁꯤꯡꯅ ꯇꯧꯅꯤꯡꯕ ꯇꯧꯗꯨꯅ ꯂꯩꯔꯝꯃꯤ꯫ ꯅꯣꯡꯃꯒꯤ ꯅꯨꯃꯤꯠꯅꯤ꯫ ꯇꯣꯂꯦꯟ ꯌꯨ ꯇꯞ ꯇꯥꯕ ꯃꯈꯩ ꯊꯛꯇꯨꯅ ꯃꯌꯨꯝꯗ ꯍꯜꯂꯛꯂꯝꯃꯤ꯫ ꯁꯨꯃꯥꯡꯗ ꯃꯆꯥꯅꯨꯄꯤ ꯊꯣꯏꯅꯨ ꯈꯨꯂꯣꯛꯄꯤ ꯁꯥꯟꯅꯔꯤꯕꯗꯨ ꯎꯕꯗ ꯇꯣꯂꯦꯟ ꯁꯥꯎꯅ, "ꯍꯩ, ꯅꯉꯣꯟꯗ ꯀꯅꯥꯅ ꯁꯥꯟꯅꯧ ꯍꯥꯏ? ꯅꯨꯄꯤ ꯑꯃ ꯑꯣꯏꯔꯕꯁꯨ ꯌꯨꯝꯒꯤ ꯊꯕꯛ ꯏꯪꯈꯥꯡ ꯇꯧꯗꯨꯅ ꯂꯩꯌꯨꯅ ꯍꯥꯏꯕ ꯅꯠꯇ꯭ꯔꯣ? ꯅꯪꯅ ꯑꯁꯨꯛ ꯌꯥꯝꯅ ꯍꯥꯏꯕ ꯏꯟꯗ꯭ꯔꯤꯁꯤꯕꯨ ꯀꯩꯒꯤꯅꯣ?" ꯑꯁꯤ ꯍꯥꯏꯗꯨꯅ ꯃꯅꯥꯛꯇ ꯇꯥꯔꯝꯕ ꯆꯩ ꯑꯃ ꯂꯧꯗꯨꯅ ꯊꯣꯏꯅꯨꯕꯨ ꯐꯨꯕꯤꯔꯝꯃꯤ꯫ ꯊꯣꯏꯅꯨꯁꯨ ꯃꯄꯥꯅ ꯐꯨꯕꯗꯨꯗ ꯅꯥꯔꯗꯨꯅ ꯀꯞꯂꯝꯃꯤ꯫ ꯂꯩꯔꯥꯡꯁꯨ ꯏꯃꯨꯡꯗ ꯊꯕꯛ ꯇꯧꯗꯨꯅ ꯂꯩꯔꯝꯕꯅꯤ꯫ ꯃꯆꯥꯅ ꯀꯞꯄꯒꯤ ꯈꯣꯟꯖꯦꯜ ꯇꯥꯕꯗ ꯃꯄꯥꯟꯗ ꯊꯣꯛꯂꯛꯏ꯫ ꯎꯔꯦ, ꯃꯄꯨꯔꯣꯏꯕꯅ ꯃꯆꯥꯅꯨꯄꯤ ꯑꯗꯨꯕꯨ ꯃꯤꯅꯨꯡꯁꯤ ꯂꯩꯇꯅ ꯐꯨꯕꯤꯔꯤꯕꯗꯨ꯫ ꯃꯗꯨ ꯎꯕꯗ ꯂꯩꯔꯥꯡ ꯆꯦꯟꯁꯤꯟꯗꯨꯅ ꯃꯄꯨꯔꯣꯏꯕꯕꯨ ꯈꯥꯝꯗꯣꯛꯏ꯫ "ꯃꯣꯏ ꯃꯄꯥ, ꯀꯩꯅꯣ ꯇꯧꯕꯤꯔꯤꯕꯁꯤꯕꯣ? ꯄꯤꯛꯂꯤꯕ ꯑꯉꯥꯡꯁꯤꯗ ꯁꯨꯝꯅ ꯐꯨꯕ ꯍꯧꯅꯕ꯭ꯔꯣ? ꯆꯩꯗꯣ ꯑꯝꯇ ꯊꯥꯗꯣꯛꯄꯤꯌꯨꯁꯦ, ꯊꯥꯗꯣꯛꯑꯣꯕꯁꯦ!" "ꯑꯦ, ꯃꯁꯤ ꯄꯨꯝꯅꯃꯛꯁꯦ ꯅꯪꯅ ꯊꯣꯛꯍꯟꯕ ꯉꯥꯛꯇꯅꯤꯅꯦ꯫ ꯅꯪ ꯍꯥꯟꯅ ꯐꯨꯊꯔ ꯐꯗꯧꯅꯤꯗ꯫" ꯑꯁꯤ ꯍꯥꯏꯗꯨꯅ ꯃꯥꯅ ꯄꯥꯏꯔꯤꯕ ꯆꯩ ꯑꯗꯨꯅ ꯃꯥꯒꯤ ꯅꯨꯄꯤꯗ ꯀꯜꯂꯝꯃꯤ꯫ "ꯃꯣꯏ ꯃꯄꯥ, ꯑꯩꯅ ꯀꯩꯗꯧꯔꯕꯒꯦ?" "ꯅꯆꯥꯅꯨꯄꯤꯁꯤ ꯑꯩꯅ ꯁꯥꯟꯅꯍꯟꯕ ꯌꯥꯔꯣꯏ, ꯏꯃꯨꯡꯒꯤ ꯊꯕꯛ ꯏꯪꯈꯥꯡ ꯇꯧꯍꯜꯂꯨꯅ ꯍꯥꯏꯔꯒ ꯁꯥꯟꯅꯍꯟꯗꯨꯅ ꯂꯩꯔꯝꯃꯤꯁꯦ ꯀꯩꯒꯤꯅꯣ? ꯑꯩꯕꯨ ꯎꯁꯤꯠꯇ꯭ꯔꯤꯕꯅꯤꯅꯦ ꯅꯈꯣꯏꯒꯤꯁꯦ꯫ ꯃꯁꯤ ꯌꯥꯝ ꯐꯠꯇꯕ ꯑꯉꯥꯡꯅꯤ꯫ ꯄꯤꯛꯂꯤꯉꯩꯗ ꯍꯥꯠꯇꯣꯛꯂꯝꯒꯗꯕꯅꯤ꯫" ꯊꯣꯏꯅꯨ ꯀꯤꯔꯗꯨꯅ ꯃꯃꯥꯒꯤ ꯃꯔꯨꯝꯗ ꯇꯥꯁꯤꯟꯗꯨꯅ ꯂꯣꯠꯂꯤ꯫ "ꯃꯣꯏ ꯃꯄꯥ, ꯌꯥꯔꯦ, ꯏꯃꯨꯡꯗ ꯆꯪꯕꯤꯔꯣ꯫" ꯇꯣꯂꯦꯟꯁꯨ ꯃꯁꯥꯗꯣ ꯍꯥꯏ ꯍꯥꯏꯗꯨꯅ ꯏꯃꯨꯡꯗ ꯆꯪꯈꯤ꯫ ꯂꯩꯔꯥꯡ ꯃꯆꯥꯅꯨꯄꯤꯕꯨ ꯌꯦꯡꯗꯨꯅ, "ꯃꯥꯒꯤ ꯊꯣꯏꯅꯨ, ꯏꯆꯥꯕꯨ ꯀꯩꯗꯧꯔꯕꯒꯦ?" "ꯏꯃꯥ, ꯑꯩ ꯄꯥꯕꯅ ꯌꯥꯗꯕ ꯊꯕꯛ ꯑꯃꯨꯛ ꯍꯟꯅ ꯇꯧꯔꯔꯣꯏ꯫ ꯑꯩꯅ ꯃꯔꯝ ꯑꯣꯏꯗꯨꯅ ꯏꯃꯥꯁꯨ ꯄꯥꯕꯅ ꯐꯨꯔꯦ꯫ ꯏꯃꯥ, ꯑꯩꯁꯦ ꯄꯤꯛꯂꯤꯉꯩꯗ ꯍꯥꯠꯇꯣꯛꯑꯝꯃꯗꯤ ꯏꯃꯥ ꯅꯪ ꯋꯥꯔꯝꯃꯣꯏꯀꯣ?" ꯂꯩꯔꯥꯡ ꯀꯞꯇꯨꯅ ꯃꯆꯥꯕꯨ ꯃꯊꯥꯗ ꯀꯣꯟꯕꯤ꯫ "ꯏꯃꯥꯒꯤ ꯊꯣꯏꯅꯨ, ꯀꯩꯅꯣ ꯏꯆꯥꯅ ꯍꯥꯏꯔꯤꯗꯨꯕꯣ? ꯏꯆꯥꯒꯤ ꯂꯥꯏꯕꯛꯁꯦ ꯑꯣꯟꯊꯣꯛꯅꯁꯨ ꯊꯤꯈ꯭ꯔꯦꯗꯀꯣ, ꯏꯃꯥꯒꯤ ꯕꯦꯝꯃ꯫" ꯑꯁꯤ ꯍꯥꯏꯗꯨꯅ ꯂꯩꯔꯥꯡ ꯃꯆꯥꯕꯨ ꯀꯣꯟꯗꯨꯅ ꯀꯞꯄꯤ꯫ ꯅꯣꯡꯃꯒꯤ ꯅꯨꯃꯤꯠꯅꯤ꯫ ꯇꯣꯂꯦꯟꯒ ꯃꯥꯒꯤ ꯃꯔꯨꯞ ꯏꯕꯣꯇꯣꯟꯒ ꯋꯥꯔꯤ ꯁꯥꯟꯅꯔꯝꯃꯤ꯫ ꯇꯣꯂꯦꯟꯅ, "ꯏꯇꯥꯎ, ꯅꯪꯒꯤꯁꯨ ꯅꯆꯥꯅꯨꯄꯤ ꯑꯃ ꯄꯣꯛꯑꯦꯅ ꯇꯥꯏꯅꯦ?" ꯏꯕꯣꯇꯣꯟ ꯃꯊ꯭ꯋꯥꯏ ꯈꯔ ꯅꯨꯡꯉꯥꯏꯇꯦ꯫ "ꯄꯣꯛꯂꯦ ꯏꯇꯥꯎ, ꯅꯨꯄꯥ ꯄꯣꯛꯀꯗ꯭ꯔꯥ ꯈꯟꯕꯅꯤ, ꯅꯨꯄꯤ ꯑꯣꯏꯅ ꯄꯣꯛꯏ꯫" "ꯏꯇꯥꯎ, ꯑꯩꯕꯨ ꯍꯥꯏꯖꯧ ꯍꯥꯏꯔꯗꯤꯅꯦ, ꯄꯤꯛꯂꯤꯉꯩꯗ ꯍꯥꯠꯇꯣꯛꯍꯧ ꯍꯥꯏꯁꯤꯗ ꯂꯩꯔꯤ꯫ ꯅꯨꯄꯤ ꯄꯣꯛꯑꯒ ꯀꯩꯕꯨ ꯀꯥꯟꯗꯣꯏꯅꯣ? ꯆꯥꯕ ꯇꯤꯡꯅꯕꯅꯤ꯫ ꯑꯩꯒꯤꯁꯨ ꯏꯆꯥꯅꯨꯄꯤ ꯑꯃ ꯌꯥꯎꯏꯗꯅ, ꯄꯤꯛꯏꯉꯩꯗ ꯍꯥꯠꯇꯣꯛꯑꯝꯃꯁꯨ ꯐꯔꯝꯗꯧꯅꯤ ꯈꯜꯂꯛꯂꯤꯕꯅꯤ꯫ ꯗꯥꯎꯒꯤꯗꯤ ꯍꯥꯏ ꯍꯥꯏꯅ ꯏꯆꯥꯅꯨꯄꯥ ꯑꯃ ꯌꯥꯎꯔꯤ꯫ ꯑꯩꯒꯤꯗꯤ ꯍꯟꯗꯛꯀꯤꯁꯤꯒ ꯏꯆꯥꯅꯨꯄꯤ ꯑꯅꯤ ꯁꯨꯔꯦ꯫ ꯀꯔꯤ ꯇꯧꯒꯗꯕꯅꯣ ꯋꯥꯈꯜꯒ ꯑꯃ ꯊꯣꯛꯇ꯭ꯔꯦꯗ꯫" "ꯏꯇꯥꯎ, ꯑꯗꯨꯝꯅ ꯇꯧꯗꯨꯅ ꯂꯩꯕꯅ ꯌꯥꯔꯣꯏ꯫ ꯀꯣꯛ ꯍꯥꯠꯇꯣꯛꯈꯣ꯫ ꯏꯇꯥꯎꯅ ꯍꯥꯠꯄ ꯉꯝꯗ꯭ꯔꯒꯅꯦ, ꯎꯃꯪꯗ ꯂꯪꯊꯣꯛꯆꯨ ꯆꯠꯂꯣ꯫" ꯑꯁꯨꯝꯅ ꯏꯕꯣꯇꯣꯟꯒ ꯇꯣꯂꯦꯟꯒꯗꯣ ꯋꯥꯔꯤ ꯁꯥꯟꯅꯔꯝꯃꯤ꯫ ꯏꯕꯣꯇꯣꯟꯁꯨ ꯋꯥꯈꯜ ꯈꯟꯕ ꯌꯥꯕ ꯈꯜꯂꯗꯨꯅ ꯑꯉꯥꯡ ꯑꯗꯨꯕꯨ ꯎꯃꯪꯗ ꯍꯨꯟꯗꯣꯛꯂꯨꯔꯒꯦ ꯍꯥꯏꯅ ꯈꯜꯂꯝꯃꯤ꯫ ꯏꯕꯣꯇꯣꯟ ꯃꯌꯨꯝꯗ ꯂꯥꯛꯂꯝꯃꯤ꯫ ꯇꯅꯧꯕꯤꯁꯨ ꯄꯤꯛꯂꯤꯕ ꯃꯆꯥꯕꯨ ꯀꯣꯟꯗꯨꯅ ꯇꯨꯝꯂꯤ꯫ ꯏꯕꯣꯇꯣꯟ ꯀꯔꯤꯁꯨ ꯍꯥꯏꯗꯕꯤ ꯑꯉꯥꯡ ꯑꯗꯨꯕꯨ ꯄꯝꯈꯠꯂꯤ꯫ ꯇꯅꯧꯕꯤꯁꯨ ꯃꯤꯀꯞ ꯊꯣꯛꯂꯛꯏ, ꯃꯄꯨꯔꯣꯏꯕꯅ ꯄꯤꯛꯂꯤꯕ ꯃꯆꯥ ꯑꯗꯨꯕꯨ ꯂꯧꯈꯤꯕꯗꯨꯗ꯫ "ꯃꯣꯏ ꯃꯄꯥ, ꯑꯉꯥꯡ ꯑꯗꯨꯕꯨ ꯀꯥꯏꯗ ꯄꯨꯗꯣꯏꯅꯣ? ꯃꯣꯏ ꯃꯄꯥ, ꯑꯉꯥꯡ ꯑꯗꯨꯕꯨ ꯀꯗꯥꯏꯗ ꯄꯨꯕꯤꯗꯣꯏꯅꯣ?" "ꯍꯦ, ꯅꯪ ꯇꯨꯃꯤꯟ ꯂꯩꯌꯨ꯫ ꯏꯆꯥꯅꯨꯄꯥ ꯑꯃ ꯐꯥꯎꯕ ꯄꯤꯕ ꯉꯝꯗꯕ ꯅꯪꯅ ꯄꯣꯛꯂꯛꯂꯤꯕ ꯅꯆꯥꯅꯨꯄꯤꯁꯦ ꯄꯤꯛꯏꯉꯩꯁꯤꯗ ꯍꯥꯠꯇꯣꯛꯀꯦ꯫" "ꯃꯣꯏ ꯃꯄꯥ, ꯀꯩꯅꯣ ꯃꯣꯏ ꯃꯄꯥꯅ ꯍꯥꯏꯕꯤꯔꯤꯗꯨꯕꯣ? ꯏꯆꯥꯁꯦ ꯃꯣꯏ ꯃꯄꯥꯒꯤꯁꯨ ꯏꯆꯥꯅꯤ꯫ ꯅꯠꯇꯦ, ꯃꯣꯏ ꯃꯄꯥꯕꯨ ꯁꯥ ꯑꯣꯜꯂꯕ꯭ꯔꯣ?" ꯏꯕꯣꯇꯣꯟ ꯁꯥꯎꯅ ꯂꯥꯎꯔꯛꯏ꯫ "ꯑꯣꯜꯂꯦ! ꯑꯩ ꯁꯥ ꯑꯣꯜꯂꯦ! ꯅꯪ ꯑꯩꯅ ꯇꯧꯕ ꯊꯕꯛꯇ ꯌꯥꯝ ꯌꯦꯠꯂꯛꯀꯅꯨꯀꯣ! ꯑꯣꯜꯂꯦ! ꯑꯩ ꯁꯥ ꯑꯣꯜꯂꯦ! ꯅꯪꯅꯦ, ꯅꯪ ꯑꯩꯅ ꯇꯧꯕ ꯊꯕꯛꯇ ꯌꯥꯝ ꯌꯦꯠꯂꯛꯀꯅꯨ꯫ ꯑꯩꯅ ꯇꯧꯕꯗ ꯌꯦꯠꯂꯛꯑꯕꯗꯤꯅꯦ, ꯅꯪꯒꯤ ꯑꯐꯕ ꯑꯣꯏꯔꯣꯏ꯫" ꯑꯁꯤ ꯍꯥꯏꯗꯨꯅ ꯏꯕꯣꯇꯣꯟꯗꯨ ꯆꯠꯀꯦ ꯍꯥꯏꯗꯅ ꯇꯧꯔꯝꯃꯤ꯫ ꯇꯅꯧꯕꯤ ꯃꯄꯨꯔꯣꯏꯕꯒꯤ ꯃꯈꯣꯡꯗ ꯇꯨꯗꯨꯅ, "ꯃꯣꯏ ꯃꯄꯥ, ꯑꯩꯒꯤ ꯏꯆꯥꯕꯨ ꯃꯃꯥ ꯑꯩꯒꯤ ꯏꯐꯝꯗ ꯁꯤꯟꯅꯕꯤꯌꯨ꯫ ꯑꯩ ꯏꯆꯥꯒ ꯀꯥꯏꯅꯕ ꯉꯝꯂꯣꯏꯌꯦ, ꯃꯣꯏ ꯃꯄꯥ꯫ ꯏꯆꯥꯕꯨ ꯊꯝꯕꯤꯔꯝꯃꯣ꯫ ꯏꯆꯥ ꯊꯝꯃꯝꯃꯣ꯫" ꯑꯁꯤ ꯍꯥꯏꯗꯨꯅ ꯇꯅꯧꯕꯤ ꯀꯞꯆꯩ꯫ ꯏꯕꯣꯇꯣꯟ ꯃꯥꯒꯤ ꯅꯨꯄꯤꯅ ꯀꯞꯂꯤꯕꯗꯨ ꯀꯩꯁꯨ ꯊꯧꯁꯥꯗꯦ꯫ ꯃꯥꯒꯤ ꯅꯨꯄꯤꯕꯨ ꯏꯟꯊꯣꯛꯇꯨꯅ ꯆꯠꯈꯤ꯫ ꯇꯅꯧꯕꯤ ꯃꯆꯥꯕꯨ ꯌꯦꯡꯗꯨꯅ ꯀꯞꯇꯨꯅ ꯁꯨꯝꯅ ꯍꯥꯏꯖꯔꯝꯃꯤ, "ꯏꯃꯥꯒꯤ ꯏꯕꯦꯝꯃ, ꯅꯪ ꯏꯃꯥꯕꯨ ꯋꯥꯔꯧꯒꯅꯨꯀꯣ꯫ ꯏꯃꯥꯅ ꯏꯆꯥꯕꯨ ꯀꯟꯕ ꯉꯝꯍꯧꯗ꯭ꯔꯦ꯫ ꯍꯦ ꯇꯥꯏꯕꯪ ꯁꯦꯝꯕ ꯃꯄꯨ, ꯀꯔꯤꯒꯤ ꯑꯁꯨꯛ ꯇꯣꯟꯕ ꯅꯨꯄꯤꯒꯤ ꯃꯄꯣꯛ ꯑꯁꯤꯗ ꯄꯣꯛꯄꯤꯔꯝꯕꯅꯣ? ꯃꯣꯏ ꯃꯄꯥ, ꯅꯪ ꯅꯣꯡꯃꯗꯤ ꯁꯣꯏꯗꯅ ꯅꯤꯡꯉꯝꯂꯛꯑꯣꯏꯀꯣ꯫" ꯇꯅꯧꯕꯤ ꯃꯆꯥꯕꯨ ꯀꯧ ꯀꯧꯗꯨꯅ ꯀꯞꯆꯔꯝꯃꯤ꯫ ꯏꯕꯣꯇꯣꯟꯁꯨ ꯄꯤꯛꯂꯤꯕ ꯃꯆꯥ ꯑꯗꯨꯕꯨ ꯄꯨꯔꯛꯇꯨꯅ ꯎꯃꯪ ꯑꯗꯨꯗ ꯍꯨꯟꯗꯣꯛꯇꯨꯅ ꯊꯅꯝꯂꯒ ꯆꯠꯈꯤ꯫ ꯑꯉꯥꯡ ꯑꯗꯨꯁꯨ ꯌꯥꯝꯅ ꯀꯞꯂꯝꯃꯤ꯫ ꯑꯉꯥꯡ ꯑꯗꯨꯅ ꯀꯞꯄꯗꯨ ꯇꯥꯕꯗ ꯎꯃꯪꯗ ꯂꯩꯕ ꯂꯥꯏꯔꯦꯝꯕꯤ ꯑꯃ ꯁꯥꯐꯣꯡꯂꯛꯏ꯫ ꯀꯞꯇꯨꯅ ꯂꯩꯔꯤꯕ ꯑꯉꯥꯡ ꯑꯗꯨꯕꯨ ꯄꯝꯈꯠꯂꯤ꯫ ꯑꯉꯥꯡ ꯑꯗꯨꯁꯨ ꯂꯥꯏꯔꯦꯝꯕꯤ ꯑꯗꯨꯅ ꯄꯝꯕꯗꯒꯤ ꯀꯞꯄ ꯐꯈꯤꯔꯝꯃꯤ꯫ ꯂꯥꯏꯔꯦꯝꯕꯤ ꯑꯗꯨ ꯑꯉꯥꯡ ꯑꯗꯨꯕꯨ ꯅꯨꯡꯁꯤꯅ ꯌꯦꯡꯗꯨꯅ ꯍꯥꯏ, "ꯀꯌꯥꯗ ꯅꯨꯡꯁꯤꯔꯤꯕ ꯑꯉꯥꯡꯅꯣ! ꯑꯁꯨꯛ ꯄꯤꯛꯂꯤꯕ ꯑꯉꯥꯡ ꯑꯁꯤꯕꯨ ꯃꯤꯅꯨꯡꯁꯤ ꯃꯆꯦꯠ ꯑꯃ ꯐꯥꯎꯕ ꯌꯥꯎꯗꯅ ꯍꯨꯟꯗꯣꯛꯄ ꯉꯝꯕ ꯃꯄꯥ ꯅꯪꯒꯤ ꯊꯃꯣꯏ ꯑꯗꯣ ꯑꯉꯛꯄꯅꯤ꯫ ꯈꯨꯟ ꯑꯁꯤꯒꯤ ꯅꯨꯄꯥꯁꯤꯡ ꯑꯁꯤꯅ ꯅꯨꯄꯤ ꯑꯣꯏꯕꯤꯁꯤꯡꯕꯨ ꯈꯣꯡꯌꯥꯒꯤ ꯎꯐꯨꯜꯒꯨꯝꯅ ꯈꯜꯂꯤꯕ ꯅꯨꯄꯥꯁꯤꯡ ꯑꯁꯤ ꯑꯩ ꯄꯔꯥ ꯑꯃ ꯇꯝꯕꯤꯔꯒꯦ꯫" ꯅꯨꯃꯤꯠ ꯑꯗꯨꯒꯤ ꯈꯨꯟꯖꯥꯁꯤꯡꯒꯤ ꯈꯣꯝꯂꯦꯟ ꯃꯪꯂꯥꯟꯆꯥꯗ ꯂꯥꯏꯔꯦꯝꯕꯤ ꯑꯗꯨꯅ ꯅꯨꯄꯥ ꯅꯨꯄꯤ ꯑꯣꯟꯊꯣꯛꯅꯕꯒꯤ ꯋꯥ ꯀꯌꯥ ꯑꯃ ꯍꯥꯏꯔꯝꯃꯤ꯫ ꯂꯥꯏꯔꯦꯝꯕꯤ ꯑꯗꯨꯅ ꯈꯨꯟ ꯑꯗꯨꯗ ꯂꯩꯔꯤꯕ ꯅꯨꯄꯥ ꯄꯨꯝꯕ ꯅꯨꯄꯤ ꯑꯃꯅ ꯇꯧꯒꯗꯕ ꯄꯨꯝꯕ ꯇꯧꯍꯜꯂꯤ꯫ ꯑꯗꯨꯒ ꯅꯨꯄꯤꯁꯤꯡ ꯑꯗꯨꯅ ꯅꯨꯄꯥꯁꯤꯡꯅ ꯇꯧꯒꯗꯕ ꯊꯕꯛꯁꯤꯡ ꯑꯗꯨꯕꯨ ꯇꯧꯍꯜꯂꯝꯃꯤ꯫ ꯑꯁꯨꯝꯅ ꯅꯣꯡꯁꯨ ꯉꯥꯜꯂꯛꯂꯦ꯫ ꯈꯨꯜ ꯑꯗꯨꯗ ꯊꯦꯝꯕꯨꯡ ꯀꯧꯕ ꯅꯨꯄꯥ ꯑꯃ ꯂꯩꯔꯝꯃꯤ꯫ ꯊꯦꯝꯕꯨꯡꯒꯤ ꯂꯣꯏꯅꯕꯤ ꯑꯔꯨꯕꯤꯗꯨ ꯊꯥ ꯂꯦꯞꯂꯝꯃꯤ꯫ ꯊꯥꯕꯨ ꯃꯁꯤꯡꯁꯨ ꯁꯨꯒꯗꯧꯔꯤ꯫ ꯑꯗꯨꯕꯨ ꯅꯣꯡ ꯉꯥꯜꯂꯛꯄꯗꯗꯤ ꯊꯦꯝꯕꯨꯡꯅ ꯑꯣꯏꯅ ꯃꯕꯨꯛ ꯑꯗꯨ ꯂꯦꯡꯗꯨꯅ ꯂꯩꯔꯝꯂꯦ꯫ ꯊꯦꯝꯕꯨꯡ ꯌꯥꯝ ꯉꯛꯅ ꯃꯕꯨꯛ ꯑꯗꯨ ꯄꯥꯏ꯫ "ꯑꯁ, ꯀꯩꯅꯣ ꯇꯧꯔꯤꯁꯤꯕꯨ? ꯉꯁꯤ ꯅꯣꯡꯉꯥꯜꯂꯛꯄꯗ ꯑꯩꯒꯤ ꯄꯨꯛ ꯑꯁꯤꯅ ꯑꯁꯨꯛ ꯌꯥꯝ ꯀꯪꯂꯝꯃꯤꯁꯤꯅ ꯀꯩꯒꯤ?" ꯊꯦꯝꯕꯨꯡ ꯅꯥꯀꯟꯗ ꯇꯨꯝꯂꯤꯕ ꯃꯥꯒꯤ ꯅꯨꯄꯤꯗ ꯌꯦꯡꯂꯨꯕꯅꯤ꯫ ꯃꯥꯒꯤ ꯅꯨꯄꯤꯗꯤ ꯃꯕꯨꯛ ꯑꯗꯨ ꯀꯪꯂꯝꯗ꯭ꯔꯦ꯫ ꯊꯦꯝꯕꯨꯡ ꯉꯛꯄꯅ ꯂꯣꯏꯔꯦ꯫ ꯊꯦꯝꯕꯨꯡ ꯑꯗꯨ ꯌꯥꯝ ꯋꯥꯅ ꯃꯕꯨꯛꯇꯨ ꯄꯥꯏꯗꯨꯅ ꯍꯧꯒꯠꯂꯛꯏ꯫ ꯊꯦꯝꯕꯨꯡ ꯃꯥꯒꯤ ꯅꯨꯄꯤꯕꯨ ꯍꯧꯗꯣꯛꯏ꯫ "ꯅꯨꯄꯤ, ꯅꯨꯄꯤ, ꯅꯪꯕꯨ ꯑꯝꯇ ꯍꯧꯒꯠꯂꯨꯅꯦ꯫" ꯑꯔꯨꯕꯤꯁꯨ ꯃꯤꯀꯞ ꯊꯣꯛꯂꯛꯇꯨꯅ, "ꯀꯩꯗꯧꯔꯒꯦ ꯅꯨꯄꯥ?" ꯑꯁꯤ ꯍꯥꯏꯗꯨꯅ ꯃꯥꯒꯤ ꯅꯨꯄꯥꯗ ꯌꯦꯡꯂꯛꯄꯗ, ꯃꯥꯒꯤ ꯅꯨꯄꯥꯅ ꯃꯕꯨꯛ ꯀꯪꯗꯨꯅ ꯂꯩꯔꯝꯕꯗꯨ ꯎꯕꯗ ꯉꯛꯂꯝꯃꯤ꯫ ꯃꯥꯒꯤ ꯃꯕꯨꯛ ꯑꯗꯨꯗ ꯌꯦꯡꯂꯛꯄꯗ ꯃꯥꯒꯤ ꯃꯕꯨꯛ ꯑꯗꯨꯗꯤ ꯌꯥꯎꯔꯝꯗ꯭ꯔꯦ꯫ ꯑꯔꯨꯕꯤ ꯅꯣꯛꯑꯗꯨꯅ, "ꯅꯨꯄꯥ, ꯉꯔꯥꯡ ꯑꯩꯒꯤ ꯃꯪꯂꯥꯟꯗ ꯂꯥꯏꯔꯦꯝꯕꯤ ꯑꯃ ꯂꯥꯛꯇꯨꯅ ꯅꯨꯄꯥ ꯅꯨꯄꯤ ꯑꯣꯟꯊꯣꯛꯅꯕꯒꯤ ꯋꯥ ꯍꯥꯏꯔꯝꯃꯤ꯫ ꯂꯥꯏꯔꯦꯝꯕꯤ ꯑꯗꯨꯅ ꯍꯥꯏꯔꯝꯂꯤꯕꯗꯣ ꯑꯆꯨꯝꯕ ꯁꯣꯏꯗꯅ ꯑꯣꯏꯒꯅꯤ꯫" ꯊꯦꯝꯕꯨꯡꯗꯣ ꯉꯛꯅ, "ꯅꯨꯄꯤ, ꯑꯩꯒꯤ ꯃꯪꯂꯥꯟꯗꯁꯨ ꯂꯥꯏꯔꯦꯝꯕꯤꯗꯨ ꯂꯥꯛꯇꯨꯅ ꯍꯥꯏꯔꯝꯃꯤ꯫" ꯅꯨꯃꯤꯠ ꯑꯁꯤꯗꯒꯤ ꯅꯨꯄꯥꯅ ꯇꯧꯒꯗꯕ ꯊꯕꯛ ꯈꯨꯗꯤꯡꯃꯛ ꯅꯨꯄꯤꯅ ꯇꯧꯏ꯫ ꯅꯨꯄꯤꯅ ꯇꯧꯒꯗꯕ ꯊꯕꯛꯅ ꯅꯨꯄꯥꯅ ꯇꯧꯈꯤꯔꯝꯃꯤ꯫ ꯍꯧꯖꯤꯛꯇꯤ ꯅꯨꯄꯥꯁꯤꯡ ꯑꯗꯨꯅ ꯌꯨꯝꯗ ꯊꯕꯛ ꯏꯪꯈꯥꯡ ꯇꯧꯗꯨꯅ ꯂꯩꯍꯧꯔꯒ ꯅꯨꯄꯤꯁꯤꯡ ꯑꯗꯨꯅ ꯊꯕꯛ ꯁꯨꯕ ꯆꯠꯂꯝꯃꯤ꯫ ꯅꯨꯄꯤꯁꯤꯡ ꯑꯗꯨꯗꯤ ꯀꯥ ꯍꯦꯟꯅ ꯋꯥꯗꯦ, ꯅꯨꯄꯥꯁꯤꯡ ꯑꯗꯨꯗꯤ ꯌꯥꯝꯅ ꯋꯥꯔꯝꯃꯤ꯫ ꯇꯣꯂꯦꯟ ꯆꯥꯛ ꯊꯣꯡꯅꯕ ꯇꯧꯔꯤ, ꯆꯥꯛ ꯊꯣꯡꯅꯕ ꯏꯁꯤꯡꯁꯨ ꯂꯩꯔꯝꯗ꯭ꯔꯦ꯫ ꯇꯣꯂꯦꯟ ꯑꯁꯨꯝꯅ ꯍꯥꯏꯖꯩ꯫ "ꯆꯥꯛ ꯊꯣꯡꯅꯕ ꯏꯁꯤꯡꯁꯨ ꯑꯝꯇ ꯂꯩꯔꯝꯗ꯭ꯔꯦꯅꯦ ꯇꯧꯔꯤꯁꯤ꯫ ꯑꯩꯕꯨ ꯏꯁꯤꯡ ꯑꯃꯨꯛ ꯁꯣꯛꯎꯈꯤꯗꯧꯔꯤꯕ꯭ꯔꯥ ꯇꯧꯔꯤꯁꯤꯕꯣ?" ꯇꯣꯂꯦꯟꯗꯨ ꯇꯟꯅ ꯇꯟꯅ ꯂꯥꯛꯇꯨꯅ ꯏꯁꯤꯡ ꯁꯣꯛꯂꯝꯃꯤ, ꯑꯗꯨꯒ ꯆꯥꯛ ꯊꯣꯡꯒꯠꯂꯤ꯫ ꯁꯤꯡ ꯑꯗꯨꯁꯨ ꯆꯥꯛꯂꯝꯗꯦ꯫ ꯁꯤꯡ ꯑꯗꯨꯕꯨ ꯆꯥꯛꯅꯕ ꯍꯣꯠꯅꯕꯗ ꯇꯣꯂꯦꯟ ꯌꯥꯝꯅ ꯋꯥꯔꯦ꯫ ꯃꯄꯤ ꯑꯣꯔꯣ ꯑꯣꯔꯣ ꯇꯥꯕ ꯃꯈꯩ ꯃꯩ ꯑꯗꯨꯕꯨ ꯀꯥꯝꯂꯤ꯫ ꯂꯩꯔꯥꯡꯁꯨ ꯊꯕꯛ ꯍꯜꯂꯛꯑꯝꯃꯤ꯫ ꯂꯩꯔꯥꯡ ꯆꯥꯛꯈꯨꯝꯗ ꯆꯪꯉꯛꯇꯨꯅ ꯈꯔ ꯁꯥꯎꯔꯞ ꯇꯧꯅ, "ꯃꯣꯏ ꯃꯄꯥ, ꯍꯧꯖꯤꯛ ꯐꯥꯎꯕ ꯆꯥꯛ ꯂꯣꯏꯗ꯭ꯔꯤꯕꯣ? ꯑꯩꯁꯦ ꯆꯥꯛ ꯆꯥꯔꯒ ꯑꯃꯨꯛ ꯊꯕꯛ ꯆꯠꯀꯗꯣꯏꯅꯤ꯫" ꯇꯣꯂꯦꯟ ꯏꯄꯥ ꯄꯥꯈꯠꯅ, "ꯍꯣ, ꯂꯣꯏꯗꯧꯔꯦ, ꯂꯣꯏꯗꯧꯔꯦ ꯅꯨꯄꯤ, ꯉꯥꯏꯍꯥꯛ ꯉꯥꯏꯔꯣ, ꯂꯣꯏꯁꯤꯜꯂꯛꯑꯒꯦ꯫" "ꯁꯠ ꯁꯠ ꯂꯣꯏꯁꯤꯜꯂꯨꯅꯦ꯫" ꯇꯣꯂꯦꯟ ꯆꯥꯛꯇꯨ ꯊꯨꯅ ꯂꯣꯏꯁꯤꯟꯅꯕ ꯇꯧꯏ꯫ ꯑꯗꯨꯝꯅ ꯍꯣꯕꯦ ꯍꯣꯕꯦ ꯇꯧꯕꯗꯨꯗ ꯃꯈꯨꯠꯇꯣ ꯑꯃꯨꯛ ꯄꯣꯛꯂꯝꯃꯤ꯫ ꯂꯩꯔꯥꯡ ꯃꯊꯃꯣꯏꯗ ꯁꯨꯝꯅ ꯈꯜꯂꯤ, "ꯃꯣꯏ ꯃꯄꯥ, ꯅꯨꯄꯤ ꯑꯃꯅ ꯌꯨꯝ ꯄꯨꯅꯕ ꯍꯣꯠꯅꯕꯗ ꯀꯌꯥꯝ ꯋꯥꯏ ꯍꯥꯏꯕꯗꯣ ꯃꯣꯏ ꯃꯄꯥ ꯍꯧꯖꯤꯛꯇꯤ ꯈꯪꯉꯝꯃꯅꯤꯗꯣ꯫" ꯁꯣꯝꯗ ꯊꯦꯝꯕꯨꯡ ꯑꯉꯥꯡ ꯎꯅꯒꯗꯕꯒꯤ ꯇꯧꯔꯝꯃꯤ꯫ ꯊꯦꯝꯕꯨꯡ ꯆꯩꯅꯥ ꯑꯗꯨ ꯈꯥꯡꯕ ꯉꯝꯗ꯭ꯔꯗꯨꯅ ꯂꯥꯎ ꯈꯣꯡꯕ ꯍꯧꯔꯤ꯫ "ꯑꯣ, ꯑꯩ ꯁꯤꯔꯦ! ꯑꯩ ꯁꯤꯔꯦ! ꯑꯩꯕꯨ ꯑꯉꯥꯡ ꯑꯝꯇ ꯄꯣꯛꯄꯤꯌꯣ! ꯑꯩ ꯁꯤꯔꯦ!" ꯑꯁꯤ ꯍꯥꯏꯗꯨꯅ ꯀꯟꯅ ꯀꯟꯅ ꯂꯥꯎꯏ꯫ ꯃꯁꯥ ꯑꯗꯨꯁꯨ ꯍꯨꯃꯥꯡꯅ ꯄꯨꯡꯂꯨꯞ ꯂꯨꯞꯂꯤ꯫ ꯊꯦꯝꯕꯨꯡꯗꯨ ꯃꯆꯥꯅꯨꯄꯤ ꯑꯃ ꯄꯣꯛꯂꯝꯃꯤ꯫ ꯊꯦꯝꯕꯨꯡ ꯑꯋꯥꯕ ꯄꯨꯝꯕ ꯃꯆꯥ ꯑꯗꯨꯒꯤ ꯃꯁꯛꯇꯨ ꯌꯦꯡꯂꯒ ꯀꯥꯎꯕꯒꯨꯝ ꯇꯧꯏ꯫ ꯃꯆꯥꯕꯨ ꯅꯨꯡꯁꯤꯅ ꯌꯦꯡꯉꯤ꯫ ꯑꯔꯨꯕꯤꯅ, "ꯅꯨꯄꯥ, ꯅꯪꯕꯨ ꯅꯆꯥꯅꯨꯄꯥ ꯄꯥꯝꯃꯦ ꯍꯥꯏꯕꯗꯥꯏꯅꯦ? ꯑꯗꯨꯒ ꯀꯩꯒꯤ ꯅꯆꯥꯅꯨꯄꯤ ꯄꯣꯛꯏꯅꯣ?" ꯊꯦꯝꯕꯨꯡ ꯑꯔꯨꯕꯤꯗ ꯌꯦꯡꯉꯤ꯫ "ꯅꯨꯄꯤ, ꯑꯩ ꯉꯁꯤꯗꯤ ꯈꯪꯉꯤ, ꯑꯩꯈꯣꯏꯅ ꯅꯨꯄꯥ ꯄꯥꯝꯃꯤꯗꯅ ꯅꯨꯄꯥ ꯄꯣꯛꯀꯅꯤ ꯍꯥꯏꯕ ꯂꯩꯇꯦ ꯍꯥꯏꯕ꯫" "ꯅꯨꯄꯥ, ꯅꯨꯄꯤꯗꯤ ꯆꯥꯕ ꯇꯤꯡꯅꯕꯅꯤ, ꯑꯉꯥꯡ ꯑꯗꯨ ꯍꯨꯟꯗꯣꯛꯈ꯭ꯔꯁꯤ꯫" ꯊꯦꯝꯕꯨꯡ ꯃꯆꯥꯕꯨ ꯃꯊꯥꯗ ꯆꯦꯠꯅ ꯀꯣꯜꯂꯤ꯫ "ꯅꯨꯄꯤ, ꯀꯩꯅꯣ ꯍꯥꯏꯗꯨꯕꯣ? ꯑꯩ ꯏꯆꯥ ꯑꯁꯤꯕꯨ ꯍꯨꯟꯗꯣꯛꯄ ꯑꯩ ꯉꯝꯃꯣꯏꯅꯦ꯫ ꯑꯩꯅ ꯀꯌꯥꯗ ꯋꯥꯅ ꯏꯆꯥ ꯑꯁꯤꯕꯨ ꯇꯥꯏꯕꯪ ꯐꯥꯎꯍꯜꯂꯒ ꯀꯔꯝꯅ ꯏꯆꯥ ꯑꯁꯤꯕꯨ ꯍꯨꯟꯗꯣꯛꯀꯅꯤ? ꯑꯩ ꯉꯝꯃꯣꯏ꯫ ꯑꯉꯥꯡꯁꯦ ꯅꯪꯒꯤꯁꯨ ꯅꯆꯥꯅꯤ꯫ ꯅꯪꯕꯨ ꯑꯉꯥꯡꯁꯦ ꯅꯨꯡꯁꯤꯕ ꯃꯆꯦꯠ ꯑꯝꯇ ꯐꯥꯎꯗ꯭ꯔꯣ?" "ꯅꯨꯄꯥ, ꯑꯩꯁꯤ ꯃꯃꯥꯅꯤ꯫ ꯀꯩꯒꯤ ꯏꯆꯥꯕꯨ ꯅꯨꯡꯁꯤꯔꯣꯏꯗꯧꯔꯤꯕꯅꯣ? ꯅꯪꯅ ꯀꯔꯤ ꯍꯥꯏꯔꯛꯄꯒꯦ ꯌꯦꯡꯒꯦ ꯍꯥꯏꯗꯅ ꯍꯥꯏꯔꯤꯕꯅꯤ꯫" ꯑꯁꯨꯝꯅ ꯊꯦꯝꯕꯨꯡꯒ ꯑꯔꯨꯕꯤꯒꯗꯨ ꯃꯆꯥ ꯑꯗꯨꯕꯨ ꯌꯦꯡꯗꯨꯅ ꯃꯣꯃꯣꯟ ꯅꯣꯛꯆꯔꯝꯃꯤ꯫ ꯈꯨꯟ ꯑꯗꯨꯗ ꯂꯩꯔꯤꯕ ꯅꯨꯄꯥꯁꯤꯡ ꯑꯗꯨꯁꯨ ꯇꯞꯅ ꯇꯞꯅ ꯋꯥꯈꯜ ꯇꯥꯔꯛꯂꯝꯃꯤ꯫ ꯃꯈꯣꯏꯁꯨ ꯈꯪꯂꯤ, ꯅꯨꯄꯤ ꯑꯃꯅ ꯂꯧꯔꯤꯕ ꯊꯧꯗꯥꯡ ꯆꯥꯎꯏ ꯍꯥꯏꯕ꯫ ꯇꯣꯂꯦꯟꯁꯨ ꯋꯥꯈꯜ ꯇꯥꯔꯦ꯫ ꯇꯣꯂꯦꯟꯅ ꯃꯆꯥꯅꯨꯄꯤ ꯊꯣꯏꯅꯨꯕꯨ ꯃꯅꯥꯛꯇ ꯀꯧꯁꯤꯜꯂꯤ꯫ "ꯏꯄꯥꯒꯤ ꯊꯣꯏꯅꯨ, ꯏꯄꯥꯒꯤ ꯅꯥꯛꯁꯤꯗ ꯂꯥꯎꯅꯦꯍꯦ꯫" ꯊꯣꯏꯅꯨꯁꯨ ꯀꯤꯅ ꯀꯤꯅ ꯃꯄꯥꯒꯤ ꯃꯅꯥꯛꯇ ꯆꯪꯉꯤ꯫ ꯇꯣꯂꯦꯟ ꯃꯆꯥꯕꯨ ꯅꯨꯡꯁꯤꯅ ꯌꯦꯡꯉꯤ꯫ "ꯏꯄꯥꯒꯤ ꯏꯕꯦꯝꯃ, ꯏꯄꯥꯅ ꯏꯆꯥꯕꯨ ꯅꯨꯄꯤꯅꯤ ꯍꯥꯏꯗꯅ ꯃꯤꯔꯥꯏꯔꯨꯔꯦ꯫ ꯉꯁꯤꯗꯤ ꯏꯄꯥ ꯌꯥꯝꯅ ꯅꯤꯡꯉꯝꯃꯛꯇ꯭ꯔꯦ꯫" ꯑꯁꯤ ꯍꯥꯏꯗꯨꯅ ꯃꯃꯤꯠꯇꯒꯤ ꯃꯄꯤ ꯇꯥꯔꯛꯏ꯫ ꯊꯣꯏꯅꯨꯅ ꯃꯄꯥꯒꯤ ꯃꯃꯤꯠꯇꯒꯤ ꯇꯥꯔꯛꯂꯤꯕ ꯄꯤ ꯑꯗꯨꯕꯨ ꯇꯩꯊꯣꯛꯄꯤ꯫ "ꯄꯥꯕ, ꯀꯞꯀꯅꯨ꯫ ꯄꯥꯕꯅ ꯀꯞꯄꯗꯣ ꯑꯩ ꯅꯨꯡꯉꯥꯏꯇꯤꯌꯦ꯫" ꯃꯄꯥ ꯃꯆꯥꯒꯤ ꯃꯇꯧ ꯂꯩꯔꯥꯡꯁꯨ ꯎꯔꯝꯃꯤ꯫ ꯂꯩꯔꯥꯡꯁꯨ ꯆꯪꯉꯛꯏ꯫ ꯇꯣꯂꯦꯟ ꯃꯥꯒꯤ ꯅꯨꯄꯤꯕꯨ ꯎꯕꯗ, "ꯃꯃꯥ, ꯑꯩ ꯅꯪꯒꯤ ꯅꯐꯝꯗ ꯌꯥꯝ ꯂꯥꯟꯈ꯭ꯔꯦ꯫ ꯅꯪ ꯑꯩꯕꯨ ꯑꯝꯇ ꯉꯥꯛꯄꯤꯌꯨ꯫ ꯑꯩꯅ ꯈꯜꯂꯨꯏ, ꯅꯨꯄꯤꯗꯤ ꯅꯨꯄꯥꯒꯤ ꯃꯈꯥꯗ ꯂꯩꯒꯗꯕꯅꯦꯅ꯫ ꯑꯗꯨꯕꯨ ꯑꯩꯒꯤ ꯋꯥꯈꯜ ꯂꯥꯜꯂꯝꯃꯦ꯫" "ꯃꯣꯏ ꯃꯄꯥ, ꯅꯅꯥꯏ ꯅꯨꯄꯤꯗ ꯑꯗꯨꯝꯅ ꯍꯥꯏꯕꯤꯒꯅꯨ꯫ ꯑꯩ ꯀꯔꯤꯁꯨ ꯅꯨꯡꯉꯥꯏꯇꯕ ꯂꯩꯇꯦ꯫ ꯃꯣꯏ ꯃꯄꯥꯅ ꯉꯁꯤ ꯒ꯭ꯌꯥꯟ ꯇꯥꯔꯛꯄꯁꯦ ꯅꯅꯥꯏ ꯅꯨꯄꯤꯗꯤ ꯄꯦꯜꯂꯦ꯫" ꯑꯁꯨꯝꯅ ꯍꯔꯥꯎꯅ ꯂꯩꯃꯤꯟꯅꯔꯝꯃꯤ꯫ ꯁꯣꯝꯗꯅ ꯏꯕꯣꯇꯣꯟꯗꯣ ꯃꯥꯅ ꯄꯤꯛꯂꯤꯕ ꯃꯆꯥꯅꯨꯄꯤ ꯑꯗꯨꯕꯨ ꯎꯃꯪꯗ ꯂꯪꯊꯣꯛꯂꯨꯕꯗꯨ ꯅꯤꯡꯉꯝꯗꯕ ꯐꯥꯎꯔꯦ꯫ ꯇꯅꯧꯕꯤꯁꯨ ꯃꯄꯨꯔꯣꯏꯕꯗ ꯀꯧꯕ ꯉꯥꯡꯕ ꯇꯧꯗꯦ, ꯃꯥꯒꯤ ꯂꯩꯐꯝ ꯊꯣꯛꯄ ꯂꯩꯔꯝꯃꯤ꯫ ꯏꯕꯣꯇꯣꯟꯅ, "ꯃꯃꯥ, ꯅꯪ ꯑꯩꯕꯨ ꯋꯥꯔꯧꯔꯤꯕ꯭ꯔꯣ? ꯍꯥꯏꯌꯨ, ꯑꯩ ꯅꯪꯒꯤ ꯅꯐꯝꯗ ꯌꯥꯝ ꯂꯥꯟꯈ꯭ꯔꯦꯅꯦ꯫ ꯃꯄꯥ ꯑꯃ ꯑꯣꯏꯔꯒꯅꯦ, ꯏꯆꯥꯕꯨ ꯃꯤꯅꯨꯡꯁꯤ ꯌꯥꯎꯗꯅ ꯁꯥ ꯀꯩꯒꯤ ꯃꯆꯤꯟꯖꯥꯛ ꯑꯣꯏꯅ ꯍꯨꯟꯗꯣꯛꯇꯨꯅ ꯊꯅꯝꯕ ꯑꯩꯁꯦ ꯌꯥꯝ ꯐꯠꯇꯕ ꯃꯄꯥꯅꯤ꯫ ꯃꯄꯥ ꯑꯃ ꯑꯣꯏꯕꯗ ꯃꯇꯤꯛ ꯆꯥꯗ꯭ꯔꯕ ꯃꯄꯥꯅꯤ ꯑꯩꯗꯤ꯫" ꯇꯅꯧꯕꯤꯗꯣ ꯀꯞꯄꯤ꯫ "ꯅꯅꯥꯏ ꯅꯨꯄꯤꯅ ꯃꯣꯏ ꯃꯄꯥꯕꯨ ꯌꯥꯝꯅ ꯋꯥꯔꯧꯏ꯫ ꯏꯆꯥ ꯑꯗꯨꯕꯨ ꯅꯨꯄꯤꯅꯤ ꯍꯥꯏꯗꯅ ꯃꯃꯥ ꯑꯣꯏꯕꯤ ꯑꯩꯒꯤ ꯏꯊꯥꯗꯒꯤ ꯁꯦꯠꯇꯨꯅ ꯄꯨꯕꯤꯈꯤꯕ ꯃꯇꯝꯗꯨꯗ ꯃꯃꯥ ꯑꯣꯏꯕꯤ ꯑꯩꯒꯤ ꯊꯃꯣꯏꯗ ꯀꯌꯥꯝ ꯋꯥꯔꯝꯒꯅꯤ, ꯀꯌꯥꯝ ꯆꯥꯛꯂꯝꯒꯅꯤ꯫ ꯃꯈꯣꯏ ꯃꯄꯥꯗ ꯑꯩ ꯃꯈꯣꯏ ꯃꯄꯥꯕꯨ ꯉꯥꯛꯄꯤꯕ ꯁꯨꯡꯉꯝ ꯉꯝꯃꯣꯏꯌꯦ꯫" ꯇꯟꯖꯥꯗꯨꯗ ꯃꯄꯥꯟꯗ ꯃꯤ ꯀꯧꯕꯒꯤ ꯃꯈꯣꯜ ꯇꯥꯏ꯫ ꯇꯅꯧꯕꯤꯒ ꯏꯕꯣꯇꯣꯟꯒꯗꯨ ꯃꯄꯥꯟꯗ ꯊꯣꯛꯂꯛꯏ꯫ ꯑꯍꯜ ꯑꯣꯏꯔꯕꯤ ꯅꯨꯄꯤ ꯑꯃ ꯑꯉꯥꯡ ꯑꯃ ꯄꯝꯗꯨꯅ ꯂꯩꯔꯝꯃꯤ꯫ ꯇꯅꯧꯕꯤ ꯑꯉꯥꯡ ꯑꯗꯨ ꯎꯕꯗ ꯈꯪꯂꯦ, ꯃꯥꯒꯤ ꯃꯆꯥꯅꯨꯄꯤꯅꯤ ꯍꯥꯏꯕ꯫ ꯇꯅꯧꯕꯤ ꯍꯔꯥꯎꯅ, "ꯏꯃꯥꯒꯤ ꯏꯕꯦꯝꯃ!" ꯇꯅꯧꯕꯤ ꯆꯦꯟꯁꯤꯟꯗꯨꯅ ꯑꯉꯥꯡ ꯑꯗꯨꯕꯨ ꯂꯧꯗꯨꯅ ꯄꯝꯂꯝꯃꯤ꯫ ꯑꯉꯥꯡ ꯑꯗꯨꯕꯨ ꯃꯊꯥꯗ ꯆꯦꯠꯅ ꯀꯣꯟꯗꯨꯅ ꯀꯞꯂꯤ ꯀꯞꯂꯤ ꯑꯉꯥꯡ ꯑꯗꯨꯕꯨ ꯂꯧꯗꯨꯅ ꯄꯝꯂꯝꯃꯤ꯫ ꯑꯉꯥꯡ ꯑꯗꯨꯕꯨ ꯃꯊꯥꯗ ꯆꯦꯠꯅ ꯀꯣꯟꯗꯨꯅꯁꯨ ꯀꯞꯂꯤ꯫ ꯏꯕꯣꯇꯣꯟꯁꯨ ꯃꯆꯥꯕꯨ ꯑꯃꯨꯛ ꯍꯟꯅ ꯎꯖꯕꯗ ꯌꯥꯝꯅ ꯍꯔꯥꯎꯔꯝꯃꯤ꯫ ꯏꯕꯣꯇꯣꯟꯅ, "ꯏꯃꯥꯅ ꯑꯩꯒꯤ ꯏꯆꯥꯒꯤ ꯊꯋꯥꯏꯕꯨ ꯀꯟꯕꯤꯔꯝꯕꯒꯤ ꯏꯃꯥꯒꯤ ꯂꯃꯟ ꯌꯥꯝ ꯇꯣꯟꯁꯤꯟꯖꯔꯤ꯫" "ꯕꯨꯡꯉꯣ, ꯑꯗꯨꯝꯅ ꯍꯥꯏꯒꯅꯨ꯫ ꯏꯃꯥꯅ ꯑꯉꯥꯡ ꯑꯁꯤꯕꯨ ꯊꯦꯡꯅꯕꯗꯒꯤꯅꯦ ꯄꯨꯔꯛꯄꯅꯤ꯫ ꯑꯗꯨꯗꯤ ꯏꯃꯥ ꯑꯃꯨꯛ ꯆꯠꯂꯒꯦꯀꯣ꯫" ꯑꯁꯤ ꯍꯥꯏꯗꯨꯅ ꯑꯍꯟ ꯅꯨꯄꯤꯗꯨ ꯆꯠꯈꯤ꯫ ꯏꯕꯣꯇꯣꯟꯅ, "ꯃꯃꯥ, ꯍꯧꯖꯤꯛ ꯐꯥꯎꯕ ꯅꯪ ꯑꯩꯕꯨ ꯉꯥꯛꯄꯤꯈꯤꯔꯣꯏꯗ꯭ꯔꯣ?" "ꯃꯣꯏ ꯃꯄꯥ, ꯑꯩ ꯉꯁꯤꯗꯤ ꯌꯥꯝꯅ ꯍꯔꯥꯎꯏ꯫ ꯑꯩꯒꯤ ꯏꯆꯥ ꯇꯣꯝꯕꯤ ꯐꯪꯂꯦ꯫ ꯑꯩꯅ ꯃꯣꯏ ꯃꯄꯥꯕꯨꯁꯨ ꯉꯥꯛꯄꯤꯔꯕꯅꯦ꯫" ꯑꯁꯨꯝꯅ ꯈꯨꯟ ꯑꯗꯨꯒꯤ ꯅꯨꯄꯥꯁꯤꯡꯅ ꯅꯨꯄꯤꯕꯨ ꯊꯥꯛ ꯋꯥꯡꯅ ꯊꯝꯈꯤꯔꯝꯃꯤ꯫